Relief and Disaster Management Department of Government of Manipurꯒꯤ Disaster Management Instituteꯅ ꯁꯤꯟꯗꯨꯅ ꯅꯨꯃꯤꯠ ꯅꯤꯅꯤ ꯆꯠꯊꯒꯗꯕ Awareness Program cum Fire Safety Mock Drillꯒꯤ ꯊꯧꯔꯝ ꯑꯃ ꯉꯁꯤ ꯊꯧꯕꯥꯜ ꯑꯍꯧꯈꯥꯗ ꯂꯩꯕ MSNRL Energy Stationꯗ ꯄꯥꯡꯊꯣꯛꯈ꯭ꯔꯦ꯫ State Disaster Response Force, SDRFꯀꯤ Sub Team Commander ꯑꯣ ꯑꯆꯧꯕꯅ ꯂꯨꯆꯤꯡꯗꯨꯅ ꯆꯠꯊꯈꯤꯕ ꯃꯣꯛ ꯗ꯭ꯔꯤꯜ ꯑꯗꯨꯗ ꯈꯨꯗꯛꯇ ꯃꯩꯍꯧ ꯂꯥꯡꯄꯣꯛ ꯑꯃ ꯊꯣꯛꯂꯛꯄ ꯃꯇꯝꯗ ꯃꯤꯌꯥꯝꯅ ꯈꯨꯗꯛꯀꯤ ꯑꯣꯏꯕ ꯀꯔꯝꯕ ꯄꯥꯝꯕꯩ ꯇꯧꯕ ꯌꯥꯕꯒꯦ ꯑꯃꯗꯤ SDRFꯅ ꯂꯧꯔꯤꯕ ꯊꯧꯗꯥꯡꯁꯤꯡ ꯃꯤꯌꯥꯝꯗ ꯗꯦꯃꯣꯟꯁꯇ꯭ꯔꯦꯁꯟ ꯇꯧꯗꯨꯅ ꯎꯠꯈꯤ꯫ ꯃꯣꯛ ꯗ꯭ꯔꯤꯜ ꯑꯗꯨꯒ ꯃꯔꯤ ꯂꯩꯅꯅ SDRFꯀꯤ ꯇ꯭ꯔꯦꯅꯤꯡ ꯑꯣꯐꯤꯁꯔ ꯅꯥꯃꯤꯇꯥ ꯇ꯭ꯔꯣꯡꯕꯝꯅ ꯐꯣꯡꯗꯣꯔꯛꯄꯗ, ꯃꯩꯍꯧ ꯂꯥꯡꯄꯣꯛ ꯍꯧꯔꯛꯄ ꯃꯇꯝ ꯑꯃꯗꯤ ꯈꯪꯍꯧꯗꯅ ꯗꯤꯖꯥꯁꯇꯔ ꯑꯃ ꯊꯣꯛꯂꯛꯄ ꯃꯇꯝꯗ ꯃꯤꯌꯥꯝꯅ ꯀꯔꯤ ꯆꯦꯛꯁꯤꯟ ꯊꯧꯔꯥꯡ ꯂꯧꯈꯠꯀꯗꯒꯦ ꯍꯥꯏꯕ ꯑꯗꯨ SDRFꯅ ꯁ꯭ꯀꯨꯜ, ꯀꯣꯂꯦꯖ ꯑꯃꯗꯤ ꯒꯚꯔꯟꯃꯦꯟꯠ ꯑꯣꯐꯤꯁꯅꯆꯤꯡꯕ ꯃꯐꯝ ꯀꯌꯥꯗ ꯆꯍꯤ ꯆꯨꯞꯄ ꯂꯦꯞꯇꯅ ꯄꯥꯡꯊꯣꯛꯇꯨꯅ ꯂꯥꯛꯂꯤ꯫ ꯃꯩꯍꯧ ꯂꯥꯡꯄꯣꯛ ꯈ꯭ꯋꯥꯏꯗꯒꯤ ꯊꯣꯛꯍꯟꯕ ꯃꯐꯝ ꯑꯃ ꯍꯥꯏꯔꯒꯗꯤ ꯑꯣꯏꯜ ꯄꯝꯞ ꯁ꯭ꯇꯦꯁꯟ ꯑꯁꯤꯁꯨ ꯑꯃ ꯑꯣꯏꯕꯅꯤꯅ, ꯁ꯭ꯇꯦꯁꯟꯒꯤ ꯃꯤꯑꯣꯏꯁꯤꯡ ꯑꯃꯗꯤ ꯃꯤꯌꯥꯝꯗ ꯈꯔ ꯃꯈꯩ ꯑꯦꯋꯥꯔꯅꯦꯁ ꯄꯤꯕ ꯑꯣꯏꯅ ꯅꯨꯃꯤꯠ ꯅꯤꯅꯤꯒꯤ ꯊꯧꯔꯝ ꯑꯁꯤ ꯄꯥꯡꯊꯣꯛꯄꯅꯤ ꯍꯥꯏꯅ ꯐꯣꯡꯗꯣꯛꯈꯤ꯫ ꯃꯣꯛ ꯗ꯭ꯔꯤꯜ ꯑꯁꯤ ꯄꯥꯡꯊꯣꯛꯄꯗ ꯊꯧꯕꯥꯜ ꯐꯥꯌꯔ ꯁꯔꯚꯤꯁ ꯇꯤꯝꯅ ꯃꯇꯦꯡ ꯄꯥꯡꯕꯤꯕꯒꯤꯗꯃꯛꯁꯨ ꯑꯄꯦꯟꯕ ꯐꯣꯡꯗꯣꯔꯛꯂꯤ꯫ ꯔꯤꯂꯤꯐ ꯑꯦꯟ ꯗꯤꯖꯥꯁꯇꯔ ꯃꯦꯅꯦꯖꯃꯦꯟꯠꯅ ꯁꯤꯟꯖꯕ ꯄ꯭ꯔꯣꯒ꯭ꯔꯥꯝꯅꯤ꯫ ꯄ꯭ꯔꯣꯒ꯭ꯔꯥꯝ ꯑꯁꯤ ꯑꯩꯈꯣꯏ ꯁ꯭ꯀꯨꯜ, ꯀꯣꯂꯦꯖ ꯑꯗꯩ ꯒꯚꯔꯟꯃꯦꯟꯠ ꯑꯣꯐꯤꯁꯁꯤꯡꯗ ꯑꯩꯈꯣꯏ ꯑꯗꯨꯝ ꯆꯍꯤ ꯆꯨꯞꯄ ꯑꯗꯨꯝ ꯆꯠꯊꯗꯨꯅ ꯂꯥꯛꯄ ꯄ꯭ꯔꯣꯒ꯭ꯔꯥꯝꯅꯤ꯫ ꯑꯗꯨꯒ ꯉꯁꯤꯒꯤ ꯑꯣꯏꯅꯗꯤ ꯑꯩꯈꯣꯏꯅ 2 ꯗꯦꯖꯁꯤꯒꯤ ꯑꯣꯏꯅ ꯑꯩꯈꯣꯏꯅ ꯑꯣꯏꯜ ꯄꯝꯞꯁꯦ ꯑꯩꯈꯣꯏꯅ ꯆꯨꯁ ꯇꯧꯖꯕꯅꯤ꯫ ꯑꯣꯏꯜ ꯄꯝꯞꯁꯦ ꯆꯨꯁ ꯇꯧꯔꯤꯕꯁꯦ ꯀꯔꯤꯒꯤꯅꯣ ꯍꯥꯏꯕ ꯀꯥꯟꯗ, ꯌꯥꯝꯅ ꯚꯜꯅꯔꯦꯕꯜ ꯑꯣꯏꯕ ꯃꯐꯝ, ꯍꯥꯏꯕꯗꯤ ꯈꯨꯗꯣꯡꯊꯤꯕ ꯊꯣꯛꯍꯟꯕ ꯌꯥꯕ ꯃꯐꯝ ꯑꯃꯅꯤ ꯍꯥꯏꯔꯒ ꯈꯜꯂꯒ ꯑꯩꯈꯣꯏꯅ ꯆꯨꯁ ꯇꯧꯖꯕꯅꯤ꯫ ꯑꯗꯨꯒ ꯈꯨꯗꯣꯡꯊꯤꯕ ꯍꯥꯏꯕꯁꯤꯃꯛꯇꯕꯨ ꯑꯁꯤ ꯃꯇꯝꯁꯤꯗ ꯊꯣꯛꯂꯛꯀꯅꯤ ꯅꯠꯇ꯭ꯔꯒ ꯁꯤꯒꯤ ꯇꯥꯡꯁꯤꯗ ꯊꯣꯛꯂꯛꯀꯅꯤ ꯍꯥꯏꯕ ꯂꯩꯇꯕꯅꯤꯅ, ꯑꯩꯈꯣꯏꯒꯤ ꯅꯣꯔꯃꯦꯜ ꯗꯦꯁꯤꯗ ꯀꯔꯤꯒꯨꯝꯕ ꯈꯨꯗꯣꯡꯊꯤꯕ ꯑꯃ ꯊꯣꯛꯑꯦ, ꯑꯣꯏꯜ ꯄꯝꯞꯁꯤꯗ ꯃꯩ ꯑꯃ ꯆꯥꯛꯑꯦꯅ ꯈꯜꯂꯁꯤ꯫ ꯑꯗꯨ ꯑꯣꯏꯇꯥꯔꯒꯗꯤ ꯊꯪꯅꯕꯗ ꯂꯩꯕꯤꯔꯤꯕ ꯃꯤꯑꯣꯏꯁꯤꯡ ꯑꯗꯒꯤꯗꯤ ꯑꯣꯏꯜ ꯄꯝꯞꯁꯤꯗ ꯗꯤꯄ꯭ꯂꯣꯏ ꯇꯧꯔꯒ ꯂꯩꯔꯤꯕ ꯃꯤꯁꯤꯡꯁꯤꯅ ꯀꯔꯤ ꯀꯔꯤ ꯆꯦꯛꯁꯤꯟ ꯊꯧꯔꯥꯡ ꯂꯧꯒꯗꯒꯦ ꯑꯃꯗꯤ ꯀꯔꯝꯕ ꯊꯧꯑꯣꯡ ꯇꯧꯔꯒ ꯑꯃꯥꯡ ꯑꯇꯥ ꯃꯌꯥꯝꯁꯤꯗꯒꯤ ꯈꯤꯇꯪ ꯑꯩꯈꯣꯏꯅ ꯀꯟꯕ ꯉꯝꯒꯗꯒꯦ ꯍꯥꯏꯕꯁꯤꯒꯤ ꯅꯣꯂꯦꯖꯁꯦ ꯗꯤꯄꯥꯔꯠꯃꯦꯟꯠꯁꯤꯒꯤ ꯁꯥꯏꯠꯇꯒꯤ ꯄꯤꯖꯕꯅꯤ꯫